ꯑꯩ 10 ꯇꯨ 20 ꯐꯥꯎꯒꯤ ꯃꯅꯨꯡꯁꯤꯗ ꯌꯦꯡꯒꯦ ꯁꯤꯅꯦꯕ꯫ ꯑꯩꯒꯤ ꯑꯗꯨꯋꯥꯏꯗ ꯌꯥꯎꯔꯝꯕ ꯌꯥꯏꯅ ꯈꯟꯕꯅꯦ꯫ ꯑꯗꯨꯗꯨꯒ PDFꯁꯦ ꯍꯥꯡꯇꯣꯛꯎꯔꯀꯥꯟꯗꯗꯤ ꯌꯥꯝ ꯑꯟꯑꯦꯛꯁꯄꯦꯛꯇꯦꯠ ꯑꯣꯏꯕ꯫ ꯀꯌꯥ ꯀꯌꯥꯅꯣ ꯁꯤꯕꯣ? 20ꯒꯤꯗꯪ ꯄꯤꯕꯤꯔꯣ꯫ ꯆꯦꯅꯦꯜꯁꯤꯗ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯑꯗꯨꯒ ꯆꯦꯅꯦꯜꯁꯤ ꯉꯁꯤꯅ ꯏꯍꯥꯟ ꯍꯥꯟꯅ ꯊꯦꯡꯅꯕꯤꯕ ꯑꯣꯏꯔꯒꯗꯤ ꯑꯩꯒꯤ ꯃꯤꯡ ꯔꯕꯤꯆꯟꯗ꯭ꯔ ꯀꯣꯟꯊꯧꯖꯝ꯫ ꯑꯩ ꯍꯧꯖꯤꯛ ꯍꯧꯖꯤꯛ ꯖꯦꯅꯤꯝꯁꯇ MBBS ꯊꯥꯔꯠ ꯏꯌꯥꯔ ꯇꯝꯖꯔꯤ꯫ ꯁꯦꯀꯦꯟ ꯏꯌꯥꯔ ꯑꯦꯛꯖꯥꯝ ꯍꯥꯏꯗꯣꯛꯑꯕꯅꯤꯅ ꯑꯩ ꯊꯥꯔꯠ ꯏꯌꯥꯔꯅ ꯍꯥꯏꯖꯔꯦ꯫ ꯑꯗꯣ ꯑꯩꯈꯣꯏ ꯅꯍꯥꯟꯒꯤ ꯗꯦꯠ 18 ꯅꯨꯃꯤꯠꯁꯤꯗ, 18ꯒꯤ ꯏꯚꯤꯅꯤꯡꯁꯤꯗ ꯑꯩꯈꯣꯏꯒꯤ ꯁꯦꯀꯦꯟ ꯏꯌꯥꯔꯒꯤ ꯑꯩꯈꯣꯏꯅ ꯍꯟꯗꯛ ꯄꯤꯖꯈꯤꯕ ꯌꯨꯅꯤꯚꯔꯁꯤꯇꯤ ꯑꯦꯛꯖꯥꯝꯗꯣ ꯍꯥꯏꯗꯣꯛꯑꯦ꯫ ꯑꯦꯛꯖꯥꯝ ꯍꯥꯏꯗꯣꯛꯄꯁꯦ ꯍꯥꯏꯗꯣꯛꯑꯔꯣꯏꯗ꯭ꯔꯥ ꯍꯥꯏꯗꯣꯛꯑꯔꯣꯏꯗ꯭ꯔꯥ ꯇꯧꯔꯝꯃꯒ ꯂꯥꯁꯇ ꯅꯨꯃꯤꯗꯥꯡ ꯇꯥꯁꯜꯂꯛꯑꯀꯥꯟꯗ ꯃꯌꯥꯝꯅ PDFꯁꯦ ꯃꯊꯪ ꯃꯊꯪ ꯁꯤꯌꯔ ꯇꯧꯅꯔꯛꯄꯅꯦ꯫ ꯑꯗꯨꯒ ꯑꯍꯥꯟꯕ PDFꯁꯦ ꯑꯩꯅ ꯑꯣꯄꯟ ꯇꯧꯗ꯭ꯔꯤꯉꯩꯗ ꯑꯩꯅ ꯈꯜꯂꯤꯁꯦ, ꯑꯩ 10 ꯇꯨ 20 ꯐꯥꯎꯒꯤ ꯃꯅꯨꯡꯁꯤꯗ ꯌꯦꯡꯒꯦ ꯁꯤꯅꯦꯕ꯫ ꯑꯗꯨꯋꯥꯏꯗ ꯌꯥꯎꯔꯝꯕ ꯌꯥꯏꯅ ꯈꯟꯕꯅꯦ꯫ ꯑꯗꯨꯗꯨꯒ PDFꯁꯦ ꯍꯥꯡꯇꯣꯛꯎꯔꯀꯥꯟꯗꯗꯤ ꯌꯥꯝ ꯑꯟꯑꯦꯛꯁꯄꯦꯛꯇꯦꯠ ꯑꯣꯏꯕ ꯃꯑꯣꯡꯗ ꯑꯩꯁꯦ ꯇꯣꯞ 3 ꯃꯅꯨꯡꯁꯦ ꯌꯥꯎ ꯂꯩꯔꯝꯃꯦꯕꯀꯣ꯫ ꯑꯩ ꯔꯦꯡꯛ 3 ꯇꯥ ꯂꯩꯔꯝꯃꯦ꯫ ꯑꯗꯨ ꯍꯦꯛ ꯎꯕ ꯀꯥꯟꯗ ꯑꯩꯁꯦ ꯑꯍꯥꯟꯕ, ꯍꯥꯏꯗꯤ, ꯊꯥꯖꯗꯕꯒꯤꯀꯣ ꯌꯥꯝ ꯀꯟꯅ ꯂꯥꯎꯋꯦ ꯍꯥꯟꯅ꯫ ꯑꯗꯨꯒ ꯗꯨꯀꯥꯟꯗ, ꯏꯃꯨꯡꯗ ꯂꯩꯔꯝꯕꯅꯦ꯫ ꯑꯗꯩ ꯗꯨꯀꯥꯟꯗ ꯏꯃꯥꯏ ꯃꯅꯥꯛꯇ ꯆꯦꯟꯊꯣꯛꯑꯦ, ꯍꯥꯟꯅ ꯏꯃꯥꯗ ꯄꯥꯎ ꯇꯝꯃꯨꯔꯦ꯫ ꯑꯗꯒꯤ ꯏꯃꯥꯟꯅꯕ ꯃꯌꯥꯝ ꯄꯥꯎ ꯋꯥꯔꯤ ꯁꯥꯟꯅꯔꯦ, ꯌꯥꯝ ꯉꯥꯏꯍꯥꯛ ꯂꯥꯡꯃꯤꯟꯅꯗꯅ꯫ ꯐꯣꯟꯗ ꯑꯣꯏꯅ ꯂꯥꯡꯉꯦ, ꯍꯣꯁꯇꯦꯜ ꯂꯩꯇ꯭ꯔꯕꯅꯤꯅ꯫ ꯑꯗꯨꯒ ꯑꯩꯈꯣꯏꯁꯦ ꯋꯦꯅꯁꯗꯦ ꯅꯨꯃꯤꯠꯁꯤꯗ, ꯍꯥꯏꯗꯤ ꯋꯦꯅꯁꯗꯦ ꯅꯨꯃꯤꯠꯁꯤꯗ, ꯍꯥꯏꯗꯤ ꯉꯁꯤ ꯑꯣꯏꯗꯣꯏꯅꯦꯀꯣ, ꯉꯁꯤꯁꯦ ꯍꯣꯁꯇꯦꯜꯗ ꯄꯨꯟꯁꯦꯅ ꯍꯥꯏꯅꯕꯅꯦ꯫ ꯄꯨꯟꯁꯦ, ꯑꯗꯨꯗꯨꯒ ꯀꯩꯅꯣꯝ ꯆꯥꯃꯤꯟꯅꯁꯦ, ꯑꯦꯛꯖꯥꯝ ꯍꯥꯏꯗꯣꯛꯄꯒꯤꯅ ꯇꯧꯕꯅꯦ꯫ ꯑꯗꯣ ꯑꯩꯈꯣꯏꯗꯣ ꯃꯤ ꯐꯖꯅ ꯂꯣꯏ ꯄꯨꯟꯕ ꯌꯥꯗꯕꯒꯤ, ꯐꯔꯛ ꯇꯥꯕ ꯌꯥꯎꯅꯕꯒꯤ ꯉꯁꯤꯁꯦ ꯄ꯭ꯔꯣꯕ꯭ꯂꯦꯝ ꯂꯩꯗꯅ ꯇꯧꯗ꯭ꯔꯦ꯫ ꯑꯗꯨꯗꯨꯅ ꯀ꯭ꯂꯥꯁ ꯇꯧꯔꯝꯗꯥꯏ ꯃꯅꯥꯛꯇ ꯑꯣꯏꯅ ꯇꯧꯔꯁꯦ ꯍꯥꯏꯅꯔꯦ꯫ ꯑꯗꯨꯅ ꯉꯁꯤꯒꯤꯁꯤꯗꯤ ꯑꯩꯈꯣꯏ ꯌꯨꯝꯗ ꯑꯣꯏꯅ ꯍꯥꯏꯇꯥꯔꯦ, ꯌꯨꯝꯗ ꯑꯩꯈꯣꯏ ꯀꯀꯥ ꯍꯣꯏ, ꯏꯟꯗꯣꯝꯆꯥ ꯍꯣꯏ, ꯑꯗꯩ ꯑꯉꯥꯡ, ꯑꯩꯈꯣꯏ ꯕꯥꯖꯤ ꯍꯣꯏ ꯃꯌꯥꯝ, ꯑꯉꯥꯡ ꯀꯩꯀꯥ ꯄꯨꯂꯞ ꯄꯨꯜꯂꯒ ꯉꯁꯤꯗꯤ ꯀꯩꯅꯣꯝ ꯁꯨꯝ ꯆꯥꯃꯤꯟꯅꯁꯦꯅ ꯆꯥꯃꯤꯟꯅꯕꯅꯦ꯫ ꯑꯗꯨ ꯚꯤꯗꯤꯑꯣꯅꯦ, ꯑꯩꯅ ꯃꯇꯦꯛ ꯃꯇꯦꯛ ꯅꯝꯖꯕ ꯚꯤꯗꯤꯑꯣꯅꯦ, ꯑꯗꯨꯅ ꯀꯝꯄꯥꯏꯜ ꯇꯧꯖꯕꯅꯦ꯫ ꯃꯌꯥꯝ ꯚꯤꯗꯤꯑꯣꯁꯤ ꯂꯣꯏꯕ ꯐꯥꯎ ꯌꯦꯡꯃꯤꯟꯅꯁꯤ꯫ ꯀꯩꯊꯦꯜꯗ ꯏꯕꯣꯛꯀꯤ ꯉꯥ ꯂꯩꯕ ꯊꯣꯛꯂꯛꯄꯅꯤ, ꯅꯣꯡ ꯑꯃꯨꯛ ꯆꯨꯁꯜꯂꯛꯑꯦ꯫ ꯌꯥꯝ ꯀꯟꯅꯕꯨꯗꯤ ꯆꯣꯠꯇꯦ꯫ ꯑꯗꯣ ꯍꯥꯏꯐꯦꯠ ꯆꯪꯉꯒ ꯑꯃꯨꯛ ꯌꯦꯡꯉꯨꯔꯁꯤ꯫ ꯉꯥ ꯌꯣꯟꯕꯤ ꯈꯔꯗꯨꯗ ꯌꯥꯝ ꯊꯣꯛꯇ꯭ꯔꯤ꯫ ꯌꯦꯟ ꯊꯣꯡꯕꯒꯤ ꯃꯆꯜ ꯍꯥꯟꯅ ꯂꯩꯒꯦ꯫ ꯀꯌꯥ ꯀꯌꯥꯅꯣ ꯁꯤꯕꯣ? 20ꯒꯤꯗꯪ ꯄꯤꯕꯤꯔꯣ꯫ ꯑꯇꯩꯗꯤ ꯁꯤꯜꯚꯔꯒ ꯁꯤꯕꯨ ꯒ꯭ꯔꯥꯁ ꯀꯥꯞꯂꯣ ꯁꯤ ꯑꯣꯏꯅ? ꯁꯤ ꯀꯌꯥ ꯑꯣꯜꯂꯤꯅꯣ ꯒ꯭ꯔꯥꯁ ꯀꯥꯞꯁꯦ? ꯀꯌꯥꯃꯨꯛ ꯇꯥꯅꯤ ꯁꯤꯕꯣ? ꯌꯥꯝ ꯇꯥꯔꯣꯏꯗ꯫ ꯁꯦꯔ ꯐꯥꯔꯣꯏ꯫ ꯉꯥꯁꯨ ꯂꯩꯔꯛꯑꯦ, ꯌꯣꯟꯅꯕ ꯌꯦꯔꯨꯝ ꯕꯣꯛꯁ ꯑꯝꯇ ꯂꯧꯔꯨꯈꯤꯒꯦ꯫ ꯑꯗꯨꯗꯒꯤ ꯍꯣꯇꯦꯜꯗꯒꯤ ꯈꯤꯇꯪ ꯍꯥꯏꯊꯔꯒ ꯅꯣꯡꯁꯨ ꯍꯥꯡꯈ꯭ꯔꯦ, ꯑꯗꯨꯗꯤ ꯌꯦꯔꯨꯝ ꯑꯃꯨꯛ ꯂꯧꯔꯨꯒꯦ꯫ ꯍꯜꯂ ꯆꯥ ꯒ꯭ꯂꯥꯁ ꯑꯃ ꯊꯛꯑꯅꯤ꯫ ꯁꯤꯗꯒꯤ ꯌꯦꯔꯨꯝ ꯕꯣꯛꯁ ꯑꯃ ꯂꯧꯔꯒꯦ꯫ ꯍꯣꯏ, ꯌꯦꯔꯨꯝ ꯕꯣꯛꯁ ꯑꯃ ꯂꯧꯒꯦ꯫ ꯌꯦꯔꯨꯝ ꯂꯧꯔꯦ, ꯑꯗꯨꯗꯤ ꯑꯃꯨꯛ ꯍꯜꯂꯁꯤ꯫ ꯀꯩꯊꯦꯜ ꯊꯣꯛꯂꯝꯃꯦ, ꯆꯥ ꯒ꯭ꯂꯥꯁ ꯑꯃ ꯊꯛꯑꯅꯤ꯫ ꯑꯗꯨꯒ ꯕꯣꯔꯥ ꯈꯔ ꯑꯃꯅ ꯏꯕꯣꯛꯀꯤ ꯆꯥꯅꯕ ꯌꯣꯝꯃꯦ꯫ ꯑꯩꯗꯤ ꯆꯥꯔꯣꯏ ꯕꯣꯔꯥ꯫ ꯆꯥꯗꯣ ꯊꯨꯝꯃꯟꯗꯅ ꯂꯣꯏ ꯊꯛ ꯉꯝꯃꯛꯇ꯭ꯔꯦ, ꯇꯪꯈꯥꯏ ꯑꯃ ꯄꯥꯊꯔꯛꯇ꯭ꯔꯦ, ꯑꯗꯨꯝ ꯊꯝꯃꯝꯃꯦ꯫ ꯑꯗꯨꯒ ꯕꯣꯔꯥ ꯄꯨꯔꯒ ꯂꯥꯛꯑꯦ꯫ ꯌꯨꯝ ꯆꯪꯉꯁꯤ, ꯌꯨꯝꯗꯒꯤ, ꯑꯩꯈꯣꯏꯗꯒꯤ ꯌꯦꯟ ꯑꯃꯨꯛ ꯂꯧꯁꯜꯂꯨꯔꯁꯤ꯫ ꯑꯗꯨꯒ ꯊꯣꯡꯊꯅꯕ꯫ ꯉꯥꯁꯤꯗꯤ ꯑꯩꯅ ꯃꯆꯥ ꯑꯃ ꯂꯩꯖꯔꯨꯔꯦ, ꯀꯥꯊꯣꯝ ꯑꯆꯧꯕ ꯑꯃ ꯄꯨꯁꯤꯜꯂꯛꯑꯦ ꯁꯤꯗꯤ꯫ ꯇꯧꯒꯅꯨ꯫ ꯌꯥꯝꯗꯦꯁꯦ꯫ ꯊꯣꯛꯂꯛꯈꯣ꯫ ꯏꯅꯥꯎ꯫ ꯅꯣꯏ ꯆꯝꯊꯤꯗꯣ ꯄꯨꯡꯍꯥꯞ ꯍꯥꯞꯆꯜꯂꯣ꯫ ꯆꯥꯛ ꯆꯥꯊꯣꯛꯎꯔꯦ ꯃꯌꯥꯝ꯫ ꯑꯗꯣ ꯆꯥꯛ ꯆꯥꯕꯒꯤ ꯚꯤꯗꯤꯑꯣ ꯃꯇꯦꯛ ꯑꯃ ꯍꯥꯞꯀꯦ ꯇꯧꯕꯅꯦ, ꯑꯗꯣ ꯃꯌꯥꯝꯁꯦ ꯂꯥꯡꯃꯟꯗꯅ ꯑꯉꯥꯡ ꯃꯌꯥꯝꯃꯣ, ꯑꯉꯥꯡ ꯅꯨꯕꯤ ꯃꯌꯥꯝ ꯇꯧꯗꯅ ꯆꯥꯛ ꯚꯤꯗꯤꯑꯣ ꯍꯥꯞꯄ ꯌꯥꯗ꯭ꯔꯦ꯫ ꯑꯗꯣ ꯃꯌꯥꯝ ꯚꯤꯗꯤꯑꯣꯁꯦ ꯂꯣꯏꯕ ꯐꯥꯎꯕ ꯌꯦꯡꯕꯤꯕꯒꯤ ꯑꯃꯨꯛꯀ ꯍꯟꯅ ꯊꯥꯒꯠꯄ ꯐꯣꯡꯗꯣꯛꯆꯔꯤ꯫ ꯑꯗꯨꯒ ꯃꯌꯥꯝꯁꯨ ꯚꯤꯗꯤꯑꯣꯁꯤ ꯌꯦꯡꯕ ꯅꯨꯡꯉꯥꯏꯕꯤꯔꯒꯗꯤ ꯆꯦꯅꯦꯜꯁꯤꯕꯨ ꯁꯞꯄꯣꯔꯠ ꯇꯧꯕꯤꯕ ꯑꯣꯏꯅ ꯃꯌꯥꯝ ꯁꯕꯁꯀ꯭ꯔꯥꯏꯕ ꯇꯧꯁꯤꯟꯕꯤꯔꯝꯃꯣ꯫ ꯑꯗꯨꯒ ꯃꯈꯥ ꯇꯥꯔꯛꯄ ꯚꯤꯗꯤꯑꯣ ꯅꯨꯡꯉꯥꯏ ꯅꯨꯡꯉꯥꯏꯕ ꯃꯌꯥꯝ ꯊꯥꯒꯠꯆꯔꯛꯀꯦ, ꯑꯃꯗꯤ ꯃꯌꯥꯝꯗ ꯀꯥꯟꯅꯒꯗꯕ ꯑꯩꯈꯣꯏꯒꯤ MBBS ꯇꯝꯕꯒꯤ ꯃꯔꯝ ꯃꯇꯥꯡꯗ ꯑꯣꯏꯔꯣ, ꯑꯇꯣꯞꯄ ꯃꯈꯜ ꯃꯈꯜ ꯃꯌꯥꯝ ꯑꯃ ꯊꯥꯒꯠꯆꯔꯛꯀꯦ꯫ ꯃꯈꯥ ꯇꯥꯕ ꯚꯤꯗꯤꯑꯣ ꯀꯔꯝꯕ ꯃꯈꯜꯒꯤ ꯚꯤꯗꯤꯑꯣ ꯊꯥꯒꯠꯁꯤꯒꯦ ꯍꯥꯏꯕꯗꯨ ꯃꯌꯥꯝ ꯀꯣꯃꯦꯟ ꯄꯤꯕꯤꯔꯛꯑꯣ꯫ ꯉꯁꯤꯒꯤ ꯑꯣꯏꯅꯗꯤ ꯕꯥꯏ꯫